ꯑꯃꯨꯛꯀ ꯍꯟꯅ ꯇꯔꯥꯝꯅ ꯑꯣꯛꯆꯔꯤ꯫ ꯃꯌꯥꯝ, ꯉꯁꯤꯗꯤ ꯁꯒꯣꯜꯁꯦꯟ ꯂꯈꯤꯄꯨꯔ ꯕꯖꯥꯔ ꯅꯨꯃꯤꯠꯅꯦꯕꯀꯣ꯫ ꯑꯗꯣ ꯂꯈꯤꯄꯨꯔꯗ ꯌꯦꯡꯉꯨꯒꯦ, ꯄꯣꯠ ꯆꯩ ꯈꯔ, ꯂꯨꯍꯣꯡꯕꯁꯨ ꯅꯛꯁꯜꯂꯛꯑꯃꯤꯅ ꯑꯗꯨꯝ ꯁꯥꯔꯤꯒ ꯌꯦꯡꯉꯨꯒꯦ꯫ ꯑꯗꯣ ꯐꯪꯉꯒꯗꯤ ꯂꯧꯔꯛꯀꯦꯕꯀꯣ꯫ ꯑꯗꯨꯅꯦ, ꯑꯗꯣ ꯁꯨꯝ ꯃꯌꯥꯝꯗꯁꯨ ꯁꯤꯌꯔ ꯇꯧꯔꯛꯀꯦ ꯉꯝꯃꯒꯗꯤ꯫ ꯑꯗꯨꯗꯤ ꯍꯧꯔꯁꯤ꯫ ꯍꯧꯖꯤꯛ ꯑꯃꯨꯛ ꯐꯨꯜꯇꯣ ꯌꯧꯔꯦ ꯃꯌꯥꯝ꯫ ꯑꯗꯣ ꯐꯨꯜꯇꯣꯗ ꯗꯨꯀꯥꯟꯁꯤꯡꯁꯤꯗꯤ ꯂꯣꯏꯅ ꯕꯟ ꯑꯣꯏꯅꯤ꯫ ꯀꯩꯒꯤꯅꯣ ꯍꯥꯏꯗꯤ ꯁꯒꯣꯜꯁꯦꯟꯒꯤ ꯂꯈꯤꯄꯨꯔ ꯕꯖꯥꯔ ꯅꯨꯃꯤꯠꯁꯤꯗꯤ ꯑꯩꯈꯣꯏꯒꯤ ꯃꯩꯇꯩꯒꯤ ꯗꯨꯀꯥꯟ ꯄꯨꯝꯅꯃꯛ ꯂꯣꯏꯅ ꯂꯈꯤꯄꯨꯔꯗ ꯃꯥꯏ ꯃꯥꯏ ꯗꯨꯀꯥꯟ ꯂꯣꯏꯅ ꯐꯝꯅꯕꯅꯤꯅꯅꯦꯀꯣ꯫ ꯑꯗꯨꯒꯤ ꯁꯤꯒ ꯂꯣꯏꯅ ꯕꯟ ꯑꯣꯏꯔꯦ꯫ ꯑꯗꯣ ꯂꯈꯤꯄꯨꯔ ꯌꯧꯔꯒ ꯑꯃꯨꯛ ꯌꯦꯡꯍꯜꯂꯛꯀꯦ ꯀꯩꯀꯩ ꯑꯅꯧꯕ ꯊꯣꯛꯑꯦ ꯍꯥꯏꯗꯣ꯫ ꯏꯊꯟꯁꯦ 3.5 ꯇꯥꯏ, ꯌꯥꯝ ꯍꯣꯡꯉꯤꯅꯦ ꯅꯪꯕꯣ꯫ ꯀꯥꯇꯤ ꯌꯥꯎꯗꯦꯅꯦ꯫ ꯑꯗꯣ ꯑꯇꯣꯞꯄ ꯌꯦꯡꯁꯤꯔ ꯑꯝꯇ꯫ ꯍꯣ, ꯍꯣ, ꯐꯖꯅ ꯇꯧꯔꯨꯅꯦ, ꯃꯃꯜ ꯈꯔ ꯀꯣꯝꯕꯤꯒꯗꯕꯅꯤ꯫ ꯀꯌꯥ ꯍꯥꯏꯅꯣ ꯃꯥꯅ? ꯃꯥꯅ 550 ꯍꯥꯏꯈ꯭ꯔꯦ꯫ ꯄꯩꯁꯥꯗꯣ ꯄꯤꯔꯝꯃꯔꯣꯏ ꯑꯗꯨꯗꯤ꯫ ꯗꯥꯛ ꯂꯩꯔ ꯅꯪ ꯗꯨꯀꯥꯟ ꯈꯪꯉꯤꯗꯕꯨ ꯗꯥꯏꯔꯦꯛ ꯄꯨ ꯂꯥꯛꯑꯅꯤꯅ꯫ ꯅꯠꯇ꯭ꯔꯥ? ꯗꯥꯛ ꯂꯩꯔꯗꯤ꯫ ꯑꯗꯩ ꯄꯣꯂꯤꯁꯇꯔꯗꯅꯦ ꯃꯨꯒꯥ ꯐꯤꯅꯦꯕ ꯁꯤꯁꯦ꯫ ꯕ꯭ꯂꯥꯎꯁꯁꯨ ꯐꯖ ꯐꯖꯕ ꯁꯨꯝ ꯂꯩꯔꯝꯃꯦꯕꯀꯣ꯫ ꯑꯗꯣ ꯑꯁꯤꯒꯤ ꯕ꯭ꯂꯥꯎꯁꯁꯤꯡꯁꯦ ꯃꯣꯏꯅ ꯑꯗꯨꯝ ꯍꯥꯏꯕꯗꯗꯤ 600ꯀ ꯑꯗꯨꯃꯥꯏꯅ ꯍꯥꯏꯕꯅꯤ꯫ ꯑꯗꯣ 450, 500 ꯑꯗꯨꯃꯥꯏꯅ ꯂꯧꯕ ꯌꯥꯕꯅꯤ꯫ ꯔꯦꯗ ꯀꯂꯔꯒꯤ ꯕ꯭ꯂꯥꯎꯁꯁꯤꯁꯨ ꯌꯥꯝ ꯐꯖꯕꯅꯦꯕꯀꯣ꯫ ꯑꯗꯣ ꯑꯁꯤꯅꯤ ꯂꯤꯠꯄꯗꯁꯨ ꯌꯥꯝ ꯅꯨꯡꯉꯥꯏꯒꯗꯕ ꯐꯤꯅꯦꯕ ꯐꯤꯗꯥꯁꯦ꯫ ꯑꯗꯨꯒ ꯃꯌꯥꯝ ꯁꯣꯝꯗꯩꯁꯤꯅ ꯁꯥꯔꯤꯁꯦ ꯑꯩꯈꯣꯏꯒꯤ ꯑꯅꯧꯕ ꯊꯣꯛꯄꯅꯦꯕꯀꯣ꯫ ꯁꯥꯔꯤꯁꯦ ꯂꯨꯄꯥ 300ꯅ ꯂꯧꯕ ꯌꯥꯅꯤ꯫ ꯑꯗꯣ ꯐꯖ ꯐꯖꯕ ꯀꯂꯔꯁꯨ ꯂꯩꯍꯧꯔꯤ, ꯃꯑꯣꯡ ꯃꯑꯣꯡ ꯑꯅꯧ ꯑꯄꯦꯟ ꯌꯥꯝ ꯊꯣꯛꯍꯧꯔꯦꯗ ꯃꯌꯥꯝ꯫ ꯑꯗꯣ ꯑꯗꯨꯝ ꯂꯩꯅꯒꯗꯕ ꯑꯣꯏꯔꯁꯨ ꯂꯈꯤꯄꯨꯔ ꯕꯖꯥꯔꯗ ꯆꯥꯡ ꯆꯥꯡ ꯆꯠꯍꯧꯔꯣꯕꯀꯣ꯫ 450 ꯍꯥꯏꯒꯠꯂꯤꯕꯣꯅꯦ꯫ 450 ꯅꯠꯇꯦ, 300ꯅꯤ꯫ ꯐꯖꯕ꯭ꯔꯥ? ꯑꯩꯒꯤꯁꯦ ꯅꯣꯏ ꯕ꯭ꯂꯥꯎꯁꯁꯦ ꯐꯖꯅ ꯇꯥꯡꯅ ꯇꯧꯕꯅꯦ꯫ ꯃꯌꯥꯝ, ꯂꯦꯇꯦꯁ ꯀꯂꯦꯛꯁꯟꯁꯨ ꯈꯔ ꯑꯗꯨꯝ ꯃꯌꯥꯝꯗ ꯌꯦꯡꯍꯟꯖꯔꯦ꯫ ꯍꯟꯗꯛ ꯆꯍꯤꯒꯤ ꯅꯤꯉꯣꯜ ꯆꯥꯛꯀꯧꯕ ꯃꯅꯥꯛꯀꯤ ꯁꯒꯣꯜꯁꯦꯟ ꯕꯖꯥꯔꯁꯤꯒ ꯑꯗꯨꯝ ꯃꯌꯥꯝ ꯃꯤꯁꯨ ꯇꯤꯜꯂꯦꯕꯀꯣ꯫ ꯑꯗꯨꯅꯦ, ꯑꯁꯨꯃꯥꯏꯅ ꯇꯧꯅ ꯑꯩꯈꯣꯏꯁꯨ ꯉꯥꯏꯍꯥꯛ ꯆꯠꯂꯨꯔꯦ, ꯑꯗꯨꯒ ꯑꯄꯥꯝꯕ ꯁꯨꯝ ꯑꯃꯅꯤꯈꯛ ꯈꯜꯂꯛꯑꯦ꯫ ꯑꯗꯨꯅꯦ, ꯃꯌꯥꯝ ꯌꯦꯡꯃꯤꯟꯅꯁꯤ꯫ ꯑꯩꯒꯤ ꯚꯤꯗꯤꯑꯣꯁꯦ ꯅꯨꯡꯉꯥꯏꯕ ꯇꯥꯔꯒꯗꯤ ꯁꯕꯁꯀ꯭ꯔꯥꯏꯕ ꯇꯧꯗꯕ ꯌꯥꯎꯔꯒꯁꯨ ꯁꯨꯝ ꯁꯕꯁꯀ꯭ꯔꯥꯏꯕ ꯇꯧꯁꯟꯕꯤꯔꯝꯃꯣ꯫ ꯑꯩꯉꯣꯟꯗ ꯑꯗꯨꯝ ꯍꯥꯏꯗꯤ ꯃꯌꯥꯝꯅ ꯂꯥꯏꯛ ꯇꯧꯕꯤꯔꯒ ꯁꯕꯁꯀ꯭ꯔꯥꯏꯕ ꯇꯧꯕꯤꯔꯒ ꯑꯗꯨꯝ ꯅꯨꯡꯉꯥꯏꯕꯗꯣ, ꯚꯤꯗꯤꯑꯣ ꯍꯥꯞꯅꯤꯡꯕ ꯐꯥꯎꯋꯤꯅꯀꯣ꯫ ꯑꯗꯨꯗꯨꯒꯤꯗꯃꯛꯇ꯫ ꯑꯗꯨꯗꯤ ꯌꯦꯡꯃꯤꯟꯅꯔꯁꯤ ꯃꯈꯥ ꯇꯥꯅ ꯑꯃꯨꯛ꯫ ꯃꯌꯥꯝ, ꯉꯁꯤ ꯂꯈꯤꯄꯨꯔ ꯕꯖꯥꯔꯗ ꯀꯅꯥꯅꯣꯝ ꯎꯅꯔꯦ꯫ ꯎꯗꯦꯅꯦ꯫ ꯍꯥꯏ ꯇꯧꯔꯣ ꯑꯝꯇ꯫ ꯍꯥꯏ꯫ ꯑꯅꯤꯃꯛ ꯑꯅꯤꯃꯛ ꯎꯅꯔꯦ ꯃꯌꯥꯝ꯫ ꯌꯦꯡꯉꯣ, ꯃꯥꯏ ꯃꯆꯥꯅꯨꯄꯤꯗꯣ ꯌꯦꯡꯉꯨ, ꯌꯦꯡꯉꯨ꯫ ꯌꯦꯡꯉꯨ, ꯍꯥꯏ ꯇꯧꯔꯣ, ꯍꯥꯏ ꯇꯧꯔꯣ, ꯍꯥꯏ ꯇꯧꯔꯣ꯫ ꯍꯥꯏ꯫ ꯐꯔꯦ, ꯉꯁꯤ ꯅꯨꯡꯉꯥꯏ ꯑꯅꯤꯃꯛ ꯑꯍꯥꯟꯕ ꯎꯅꯕꯁꯦ꯫ ꯅꯨꯡꯉꯥꯏꯔꯦ ꯃꯌꯥꯝ ꯎꯅꯕ꯫ ꯐꯔꯦ, ꯐꯔꯦ, ꯂꯧꯍꯧꯔꯣ꯫ ꯍꯥꯞꯇꯕ꯫ ꯑꯗꯨꯅ ꯀꯩꯒꯤꯅꯣ ꯍꯥꯞꯄꯨ ꯌꯥꯗ꯭ꯔꯣ ꯑꯗꯨꯝ? ꯍꯥꯞꯅꯤꯡꯗ꯭ꯔꯦꯅꯦ, ꯇꯜꯂꯦ꯫ ꯑꯗꯨꯅ ꯇꯟꯕ ꯐꯥꯎꯕꯅꯤꯀꯣ꯫ ꯑꯗꯨꯅꯦ ꯅꯨꯡꯉꯥꯏꯔꯦ ꯉꯁꯤ ꯎꯅꯔꯕꯅꯤꯅ ꯑꯩꯈꯣꯏ ꯃꯌꯥꯝꯁꯨ꯫ ꯐꯔꯦ, ꯑꯗꯨꯗꯤ ꯑꯩꯈꯣꯏ ꯍꯜꯂꯒꯦꯀꯣ꯫ ꯍꯜꯂꯒꯦ ꯃꯌꯥꯝ ꯑꯩꯁꯨ꯫